ꯀꯣꯚꯤꯗ-19 ꯁꯟꯗꯣꯛꯄ ꯊꯤꯡꯅꯕ ꯒꯚꯔꯟꯃꯦꯟꯠ ꯑꯣꯐ ꯏꯟꯗꯤꯌꯥꯅ ꯂꯥꯎꯊꯣꯛꯄ ꯃꯇꯨꯡ ꯏꯟꯅ ꯃꯅꯤꯄꯨꯔ ꯌꯥꯎꯅ ꯏꯟꯗꯤꯌꯥꯒꯤ ꯁ꯭ꯇꯦꯠꯁꯤꯡꯗ ꯂꯣꯛꯗꯥꯎꯟ ꯇꯧꯔꯛꯄꯗꯨ ꯍꯧꯖꯤꯛꯇꯤ ꯃꯅꯤꯄꯨꯔ ꯅꯠꯇꯅ ꯁ꯭ꯇꯦꯠ ꯑꯌꯥꯝꯕꯗ ꯀꯣꯝꯊꯣꯛꯅꯕ ꯍꯧꯔꯛꯂꯦ꯫ ꯃꯤꯅꯤꯁꯇ꯭ꯔꯤ ꯑꯣꯐ ꯍꯣꯝ ꯑꯦꯐꯤꯌꯔꯁꯅ ꯍꯧꯈꯤꯕ ꯃꯦ 30ꯗ ꯊꯣꯛꯈꯤꯕ ꯑꯅꯧꯕ ꯒꯥꯏꯗꯂꯥꯏꯟꯁꯀꯤ ꯃꯇꯨꯡ ꯏꯟꯅ ꯀꯣꯝꯊꯣꯛꯅꯔꯛꯄ ꯍꯧꯔꯛꯄꯅꯤ꯫ ꯃꯤꯅꯤꯁꯇ꯭ꯔꯤꯒꯤ ꯑꯅꯧꯕ ꯒꯥꯏꯗꯂꯥꯏꯟꯁꯇ ꯂꯣꯛꯗꯥꯎꯟ ꯑꯁꯤ ꯀꯟꯇꯦꯟꯃꯦꯟꯠ ꯖꯣꯟꯒꯤ ꯑꯣꯏꯅ ꯖꯨꯟ 30 ꯐꯥꯎꯕ ꯁꯥꯡꯗꯣꯛꯂꯒ, ꯀꯟꯇꯦꯟꯃꯦꯟꯠ ꯖꯣꯟꯒꯤ ꯋꯥꯡꯃꯗ ꯂꯩꯕ ꯑꯇꯩ ꯃꯐꯝꯁꯤꯡꯒꯤ ꯑꯣꯏꯅꯗꯤ ꯑꯊꯤꯡꯕꯁꯤꯡ ꯐꯦꯁ ꯃꯦꯅꯔꯗ ꯂꯧꯊꯣꯛꯂꯒꯅꯤ ꯍꯥꯏꯈꯤ꯫ ꯃꯃꯥꯡꯗ ꯊꯣꯛꯈꯤꯕ ꯃꯤꯅꯤꯁꯇ꯭ꯔꯤꯒꯤ ꯒꯥꯏꯗꯂꯥꯏꯟꯁꯇ ꯂꯣꯛꯗꯥꯎꯟ 1, 2, 3, 4 ꯍꯥꯏꯈ꯭ꯔꯕꯁꯨ, ꯍꯟꯗꯛ ꯊꯣꯛꯈꯤꯕ ꯒꯥꯏꯗꯂꯥꯏꯟꯁꯇꯗꯤ ꯂꯣꯛꯗꯥꯎꯟꯒꯤ ꯃꯍꯨꯠꯇ ꯑꯟꯂꯣꯛ ꯍꯥꯏꯕ ꯋꯥꯍꯩ ꯁꯤꯖꯤꯟꯅꯔꯤ꯫ ꯃꯦ 1ꯗꯒꯤ ꯂꯣꯛꯗꯥꯎꯟ 1ꯒꯤ ꯃꯇꯝ ꯍꯧꯔꯦ꯫ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯑꯣꯏꯅꯗꯤ ꯂꯣꯛꯗꯥꯎꯟ ꯑꯁꯤ ꯀꯟꯇꯦꯟꯃꯦꯟꯠ ꯖꯣꯟꯁꯤꯡꯗ ꯃꯈꯥ ꯇꯥꯅ ꯆꯠꯅꯔꯒ, ꯀꯟꯇꯦꯟꯃꯦꯟꯠ ꯖꯣꯟꯒꯤ ꯋꯥꯡꯃꯗꯗꯤ ꯃꯊꯪ ꯃꯊꯪ ꯀꯣꯝꯊꯣꯛꯄꯒꯤ ꯋꯥꯐꯝꯅꯤ꯫ ꯃꯤꯌꯥꯝꯒꯤ ꯂꯥꯏ ꯈꯨꯔꯨꯝꯐꯝꯁꯤꯡ, ꯍꯣꯇꯦꯜꯁꯤꯡ, ꯔꯦꯁꯇꯨꯔꯦꯟꯠꯁꯤꯡ, ꯁꯣꯄꯤꯡ ꯃꯣꯜꯁꯤꯡ ꯑꯃꯁꯨꯡ ꯑꯇꯩ ꯍꯣꯁꯄꯤꯇꯥꯂꯤꯇꯤ ꯁꯔꯚꯤꯁꯁꯤꯡ ꯂꯥꯛꯂꯤꯕ ꯇꯥꯡ 8ꯗꯒꯤ ꯐꯦꯁ ꯃꯦꯅꯔꯗ ꯍꯥꯡꯂꯒꯅꯤ꯫ ꯁ꯭ꯀꯨꯜ, ꯀꯣꯂꯦꯖ, ꯑꯦꯖꯨꯀꯦꯁꯅꯦꯜ ꯇ꯭ꯔꯦꯅꯤꯡ ꯑꯃꯁꯨꯡ ꯀꯣꯆꯤꯡ ꯏꯟꯁꯇꯤꯇ꯭ꯌꯨꯁꯟꯁꯤꯡ ꯁ꯭ꯇꯦꯠ ꯑꯃꯗꯤ ꯌꯨꯅꯤꯌꯟ ꯇꯦꯔꯤꯇꯣꯔꯤꯁꯤꯡꯒ ꯋꯥ ꯇꯥꯅꯔꯒ ꯍꯥꯡꯗꯣꯛꯄꯒꯤ ꯋꯥꯐꯝꯁꯨ ꯂꯩꯔꯤ꯫ ꯑꯗꯨꯒ international air travel, metro rail, cinema hall, gym ꯑꯃꯁꯨꯡ ꯔꯥꯖꯅꯤꯇꯤꯒꯤ ꯑꯣꯏꯕ ꯃꯤ ꯄꯨꯟꯕꯁꯤꯡ ꯑꯃꯨꯛ ꯍꯧꯅꯕꯒꯤ ꯋꯥꯔꯦꯞꯇꯤ ꯐꯤꯕꯝ ꯌꯦꯡꯁꯤꯜꯂꯕ ꯃꯇꯨꯡꯗ ꯂꯧꯒꯅꯤ ꯍꯥꯏꯔꯤ꯫ ꯃꯔꯛꯁꯤꯗ ꯃꯤꯅꯤꯁꯇ꯭ꯔꯤꯒꯤ ꯑꯅꯧꯕ ꯒꯥꯏꯗꯂꯥꯏꯟꯁ ꯃꯇꯨꯡ ꯏꯟꯅ ꯁ꯭ꯇꯦꯠ ꯑꯌꯥꯝꯕꯗ ꯀꯟꯇꯦꯟꯃꯦꯟꯠ ꯖꯣꯟꯒꯤ ꯋꯥꯡꯃꯗ ꯂꯣꯛꯗꯥꯎꯟꯒꯤ ꯑꯊꯤꯡꯕꯁꯤꯡ ꯀꯣꯝꯊꯣꯛꯅꯔꯛꯄ ꯍꯧꯔꯕꯁꯨ ꯃꯅꯤꯄꯨꯔꯒꯤ ꯑꯣꯏꯅꯗꯤ ꯀꯣꯝꯊꯣꯛꯄ ꯂꯩꯇ꯭ꯔꯤ꯫ ꯂꯥꯛꯂꯤꯕ ꯇꯥꯡ 30 ꯐꯥꯎꯕꯗꯤ ꯀꯟꯇꯦꯟꯃꯦꯟꯠ ꯖꯣꯟꯒꯤ ꯋꯥꯡꯃꯗꯁꯨ ꯂꯣꯛꯗꯥꯎꯟꯒꯤ ꯑꯊꯤꯡꯕ ꯑꯗꯨꯃꯛ ꯂꯩꯈꯤꯒꯗꯧꯔꯤ꯫ ꯄꯟꯕ ꯌꯥꯕꯗꯤ, ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯡꯍꯅ ꯍꯧꯈꯤꯕ ꯇꯥꯡ 31ꯗ ꯄꯥꯎꯃꯤꯁꯤꯡꯗ ꯋꯥ ꯉꯥꯡꯕꯗ ꯂꯣꯛꯗꯥꯎꯟꯁꯤ ꯃꯅꯤꯄꯨꯔꯒꯤ ꯑꯣꯏꯅ ꯖꯨꯟ 30 ꯐꯥꯎꯕ ꯁꯥꯡꯗꯣꯛꯀꯅꯤ ꯍꯥꯏꯅ ꯂꯥꯎꯊꯣꯛꯈꯤꯕꯅꯤ꯫ ꯂꯣꯏꯅꯅ ꯂꯣꯛꯗꯥꯎꯟ ꯇꯧꯔꯤꯕ ꯑꯃꯁꯨꯡ ꯀꯔꯐ꯭ꯌꯨ ꯖꯥꯔꯤꯔꯤꯕ ꯑꯁꯤ ꯃꯤꯌꯥꯝꯒꯤ ꯄꯨꯟꯁꯤ ꯀꯟꯕ ꯉꯝꯅꯕꯅꯤ ꯍꯥꯏꯅꯁꯨ ꯐꯣꯡꯗꯣꯛꯈꯤꯕꯅꯤ꯫ ꯁ꯭ꯇꯦꯠ ꯗꯤꯖꯥꯁꯇꯔ ꯃꯦꯅꯦꯖꯃꯦꯟꯠ ꯑꯣꯊꯣꯔꯤꯇꯤꯒꯤ ꯁ꯭ꯇꯦꯠ ꯑꯦꯛꯖꯤꯀ꯭ꯌꯨꯇꯤꯚ ꯀꯃꯤꯇꯤꯒꯤ ꯆꯦꯌꯔꯄꯔꯁꯟꯁꯨ ꯑꯣꯏꯔꯤꯕ ꯆꯤꯐ ꯁꯦꯀ꯭ꯔꯦꯇꯔꯤ ꯗꯥꯛꯇꯔ J Suresh ꯕꯥꯕꯨꯅ ꯍꯧꯈꯤꯕ ꯇꯥꯡ 1ꯗ ꯊꯣꯛꯈꯤꯕ ꯒꯥꯏꯗꯂꯥꯏꯟꯁꯀꯤ ꯃꯇꯨꯡ ꯏꯟꯅ ꯂꯥꯛꯂꯤꯕ ꯇꯥꯡ 30 ꯐꯥꯎꯕ ꯀꯟꯇꯦꯟꯃꯦꯟꯠ ꯖꯣꯟꯁꯤꯡꯗ ꯃꯄꯨꯡ ꯐꯥꯅ ꯂꯣꯛꯗꯥꯎꯟ ꯑꯃꯁꯨꯡ ꯀꯔꯐ꯭ꯌꯨ ꯂꯩꯒꯅꯤ꯫ ꯏꯝꯐꯥꯜ ꯁꯤꯇꯤ ꯑꯃꯁꯨꯡ ꯑꯇꯩ ꯗꯤꯁꯇ꯭ꯔꯤꯛ ꯍꯦꯗꯀ꯭ꯋꯥꯔꯇꯔꯁꯤꯡꯗ ꯂꯥꯛꯂꯤꯕ ꯇꯥꯡ 15 ꯐꯥꯎꯕ ꯅꯨꯡꯊꯤꯜ ꯄꯨꯡ 2ꯗꯒꯤ ꯑꯌꯨꯛ ꯄꯨꯡ 5 ꯐꯥꯎꯕ, ꯑꯗꯨꯒ ꯑꯇꯩ ꯃꯐꯝꯁꯤꯡꯗꯅ ꯂꯥꯛꯂꯤꯕ ꯇꯥꯡ 30 ꯐꯥꯎꯕ ꯅꯨꯡꯊꯤꯜ ꯄꯨꯡ 5ꯗꯒꯤ ꯑꯌꯨꯛ ꯄꯨꯡ 5 ꯐꯥꯎꯕ ꯀꯔꯐ꯭ꯌꯨ ꯂꯩꯒꯅꯤ꯫ ꯃꯦ 30ꯗ ꯊꯣꯛꯈꯤꯕ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯑꯅꯧꯕ ꯒꯥꯏꯗꯂꯥꯏꯟꯁꯇꯗꯤ ꯀꯔꯐ꯭ꯌꯨꯁꯤ ꯅꯨꯃꯤꯗꯥꯡ ꯄꯨꯡ 9ꯗꯒꯤ ꯑꯌꯨꯛ ꯄꯨꯡ 5 ꯐꯥꯎꯕ ꯂꯩꯒꯅꯤ ꯍꯥꯏꯈꯤꯕꯅꯤ꯫ ꯃꯤꯅꯤꯁꯇ꯭ꯔꯤꯒꯤ ꯒꯥꯏꯗꯂꯥꯏꯟꯁꯇ ꯍꯣꯇꯦꯜ, ꯔꯦꯁꯇꯨꯔꯦꯟꯠ ꯑꯃꯁꯨꯡ ꯁꯣꯄꯤꯡ ꯃꯣꯜꯁꯤꯡ ꯖꯨꯟ 8ꯗꯒꯤ ꯐꯦꯁ ꯃꯦꯅꯔꯗ ꯍꯥꯡꯕꯒꯤ ꯋꯥꯐꯝ ꯌꯥꯎꯈ꯭ꯔꯕꯁꯨ, ꯃꯅꯤꯄꯨꯔꯒꯤ ꯑꯣꯏꯅꯗꯤ ꯖꯨꯟ 30 ꯐꯥꯎꯕꯗꯤ ꯍꯥꯡꯕꯒꯤ ꯋꯥꯐꯝ ꯂꯩꯇ꯭ꯔꯤ꯫ Health, police, government official, health care worker, ꯇꯨꯔꯤꯁꯁꯤꯡ ꯌꯥꯎꯅ ꯄꯟꯗꯨꯅ ꯂꯩꯔꯤꯕ ꯃꯤꯁꯤꯡꯒꯤ ꯂꯩꯐꯝ ꯑꯣꯏꯅ ꯁꯤꯖꯤꯟꯅꯔꯤꯕꯁꯤꯡ ꯈꯛ ꯅꯠꯇꯅ ꯍꯣꯇꯦꯜ, ꯔꯦꯁꯇꯨꯔꯦꯟꯠ ꯑꯃꯁꯨꯡ ꯍꯣꯁꯄꯤꯇꯥꯂꯤꯇꯤ ꯁꯔꯚꯤꯁꯁꯤꯡ ꯂꯥꯛꯂꯤꯕ ꯇꯥꯡ 30 ꯐꯥꯎꯕ ꯑꯊꯤꯡꯕ ꯊꯝꯒꯗꯧꯔꯤ꯫ ꯃꯁꯤꯗꯁꯨ ꯅꯠꯇꯅ ꯍꯣꯝ ꯗꯤꯄꯥꯔꯠꯃꯦꯟꯠꯅ ꯑꯌꯥꯕ ꯄꯤꯕꯁꯤꯡ ꯅꯠꯇꯕ ꯏꯟꯇꯔ ꯁ꯭ꯇꯦꯠ ꯕꯁ ꯁꯔꯚꯤꯁ ꯈꯨꯗꯤꯡꯃꯛ ꯑꯃꯁꯨꯡ ꯏꯟꯇꯔ ꯗꯤꯁꯇ꯭ꯔꯤꯛ ꯄꯕ꯭ꯂꯤꯛ ꯇ꯭ꯔꯥꯟꯁꯄꯣꯔꯠ ꯈꯨꯗꯤꯡꯃꯛꯁꯨ ꯂꯥꯛꯂꯤꯕ ꯇꯥꯡ 30 ꯐꯥꯎꯕ ꯊꯤꯡꯂꯤ꯫ ꯆꯤꯐ ꯁꯦꯀ꯭ꯔꯦꯇꯔꯤꯒꯤ ꯒꯥꯏꯗꯂꯥꯏꯟꯁꯇ ꯄꯟꯕ ꯑꯇꯩ ꯑꯊꯤꯡꯕꯁꯤꯡꯒꯤ ꯃꯅꯨꯡꯗ ꯑꯣꯇꯣ ꯔꯤꯛꯁꯣ ꯑꯃꯁꯨꯡ ꯇꯦꯛꯁꯤ, ꯋꯤꯡꯒꯔ ꯑꯃꯁꯨꯡ ꯃꯁꯤꯒ ꯃꯥꯟꯅꯕ ꯄꯕ꯭ꯂꯤꯛ ꯇ꯭ꯔꯥꯟꯁꯄꯣꯔꯠꯁꯤꯡ, cinema hall, shopping mall, gymnasium, swimming pool, entertainment park, theatre, auditorium, assembly hall ꯑꯃꯁꯨꯡ ꯑꯇꯩ ꯃꯥꯟꯅꯕ ꯃꯐꯝꯁꯤꯡ, social, political, sports, entertainment, academic, cultural, religious ꯐꯪꯁꯟꯁꯤꯡ, ꯑꯇꯩ ꯒꯦꯗꯔꯤꯡꯁꯤꯡ ꯑꯃꯁꯨꯡ ꯑꯆꯧꯕ ꯀꯟꯒ꯭ꯔꯤꯒꯦꯁꯟ ꯈꯨꯗꯤꯡꯃꯛ, ꯙꯔꯃꯒꯤ ꯑꯣꯏꯕ ꯃꯐꯝꯁꯤꯡ, ꯂꯥꯏ ꯈꯨꯔꯨꯝꯐꯝꯁꯤꯡ, ꯁꯂꯨꯟ ꯑꯃꯗꯤ ꯁ꯭ꯄꯥꯁꯤꯡ ꯑꯃꯗꯤ ꯏꯃꯥ ꯀꯩꯊꯦꯜꯒꯤ ꯀꯩꯊꯦꯜ ꯑꯍꯨꯝꯃꯛ ꯑꯃꯗꯤ ꯉꯥꯔꯤ ꯒꯂꯤꯒꯤ ꯔꯤꯇꯦꯜ ꯁꯣꯞꯁꯤꯡ ꯌꯥꯎꯔꯤ꯫ ꯙꯔꯃꯒꯤ ꯑꯣꯏꯕ ꯃꯤ ꯄꯨꯟꯕꯁꯤꯡ ꯃꯄꯨꯡ ꯐꯥꯅ ꯊꯤꯡꯒꯅꯤ ꯍꯥꯏꯕ ꯋꯥꯐꯝꯁꯨ ꯆꯤꯐ ꯁꯦꯀ꯭ꯔꯦꯇꯔꯤꯒꯤ ꯒꯥꯏꯗꯂꯥꯏꯟꯁꯇ ꯌꯥꯎꯈꯤ꯫ ꯃꯤꯅꯤꯁꯇ꯭ꯔꯤ ꯑꯣꯐ ꯍꯣꯝ ꯑꯦꯐꯤꯌꯔꯁꯅ ꯑꯟꯂꯣꯛ 1 ꯍꯥꯏꯕ ꯋꯥꯍꯩ ꯁꯤꯖꯤꯟꯅꯗꯨꯅ ꯊꯣꯛꯈꯤꯕ ꯑꯅꯧꯕ ꯒꯥꯏꯗꯂꯥꯏꯟꯁꯀꯤ ꯃꯇꯨꯡ ꯏꯟꯅ ꯁ꯭ꯇꯦꯠ ꯑꯌꯥꯝꯕꯗ ꯀꯟꯇꯦꯟꯃꯦꯟꯠ ꯖꯣꯟꯒꯤ ꯋꯥꯡꯃꯗ ꯂꯣꯛꯗꯥꯎꯟꯒꯤ ꯑꯊꯤꯡꯕꯁꯤꯡ ꯀꯣꯝꯊꯣꯛꯅꯕ ꯍꯧꯔꯛꯂꯕꯁꯨ, ꯃꯅꯤꯄꯨꯔꯗ ꯃꯈꯥ ꯇꯥꯅ ꯑꯊꯤꯡꯕ ꯊꯝꯂꯛꯂꯤꯕꯁꯤ ꯃꯔꯨꯑꯣꯏꯅ ꯁ꯭ꯇꯦꯠ ꯑꯁꯤꯗ ꯏꯈꯪ ꯈꯪꯍꯧꯗꯅ ꯄꯣꯖꯤꯇꯤꯚ ꯀꯦꯁ ꯃꯁꯤꯡ ꯈꯪꯍꯦꯟ ꯍꯦꯟꯒꯠꯂꯛꯂꯤꯕ ꯑꯁꯤꯗꯒꯤꯅꯤ꯫ ꯑꯅꯤꯁꯨꯕ ꯂꯣꯛꯗꯥꯎꯟꯒꯤ ꯃꯇꯝꯗ ꯀꯣꯚꯤꯗ-19 ꯐ꯭ꯔꯤ ꯁ꯭ꯇꯦꯠ ꯑꯣꯏꯔꯨꯔꯕ ꯃꯅꯤꯄꯨꯔꯗ ꯑꯅꯧꯕ ꯄꯣꯖꯤꯇꯤꯚ ꯀꯦꯁꯁꯤꯡ ꯃꯊꯪ ꯃꯊꯪ ꯊꯦꯡꯅꯔꯛꯂꯤ꯫ ꯁ꯭ꯇꯦꯠ ꯑꯁꯤꯗ ꯑꯍꯥꯟꯕ ꯑꯣꯏꯅ ꯄꯣꯖꯤꯇꯤꯚ ꯑꯣꯏꯈꯤꯕꯤ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯕ ꯊꯥꯡꯃꯩꯕꯟ ꯑꯦꯔꯤꯌꯥꯗꯒꯤ ꯅꯨꯄꯤ ꯑꯗꯨ, ꯑꯗꯨꯒ ꯑꯅꯤꯁꯨꯕ ꯑꯣꯏꯅ ꯄꯣꯖꯤꯇꯤꯚ ꯑꯣꯏꯈꯤꯕ ꯊꯧꯕꯥꯜ ꯗꯤꯁꯇ꯭ꯔꯤꯛꯀꯤ ꯂꯤꯂꯣꯡ ꯑꯦꯔꯤꯌꯥꯗꯒꯤ ꯑꯍꯜ ꯑꯗꯨ ꯃꯊꯪ ꯁꯤꯠꯅ ꯖꯦꯅꯤꯝꯁ ꯑꯃꯁꯨꯡ ꯔꯤꯝꯁ ꯍꯣꯁꯄꯤꯇꯥꯜꯗ ꯂꯥꯌꯦꯡꯕ ꯐꯒꯠꯂꯛꯇꯨꯅ ꯃꯌꯨꯝꯗ ꯍꯟꯅꯈ꯭ꯔꯕ ꯃꯇꯨꯡꯗ, ꯑꯅꯧꯕ ꯄꯣꯖꯤꯇꯤꯚ ꯀꯦꯁ ꯑꯃꯠꯇ ꯂꯩꯇꯕꯗꯒꯤ ꯁ꯭ꯇꯦꯠ ꯑꯁꯤ ꯒ꯭ꯔꯤꯟ ꯖꯣꯟ ꯑꯣꯏꯅ ꯂꯩꯕꯒ ꯂꯣꯏꯅꯅ ꯀꯣꯚꯤꯗ-19 ꯐ꯭ꯔꯤ ꯁ꯭ꯇꯦꯠ ꯑꯣꯏꯅꯁꯨ ꯂꯩꯔꯨꯔꯕꯅꯤ꯫ ꯑꯗꯨꯕꯨ ꯍꯧꯖꯤꯛꯇꯤ ꯄꯣꯖꯤꯇꯤꯚ ꯀꯦꯁ ꯃꯁꯤꯡ ꯂꯦꯞꯄ ꯂꯩꯇꯅ ꯍꯦꯟꯒꯠꯂꯛꯄꯒ ꯂꯣꯏꯅꯅ 120 ꯍꯦꯟꯈ꯭ꯔꯦ꯫ ꯃꯇꯝ ꯁꯥꯡꯅ ꯑꯅꯧꯕ ꯄꯣꯖꯤꯇꯤꯚ ꯀꯦꯁ ꯑꯃꯠꯇ ꯊꯦꯡꯅꯗꯅ ꯂꯥꯛꯂꯕ ꯃꯇꯨꯡꯗ ꯏꯍꯥꯟ ꯍꯥꯟꯕ ꯑꯣꯏꯅ ꯑꯅꯧꯕ ꯄꯣꯖꯤꯇꯤꯚ ꯀꯦꯁꯁꯤꯡ ꯊꯦꯡꯅꯕ ꯍꯧꯔꯛꯈꯤꯕꯁꯤ ꯑꯦꯄ꯭ꯔꯤꯜ 14ꯗꯒꯤꯅꯤ꯫ ꯁ꯭ꯇꯦꯠ ꯑꯁꯤꯗ ꯃꯃꯥꯡ ꯊꯥꯒꯤ 14ꯗꯒꯤ ꯍꯧꯖꯤꯛ ꯐꯥꯎꯕꯗ ꯊꯦꯡꯅꯔꯤꯕ ꯑꯅꯧꯕ ꯄꯣꯖꯤꯇꯤꯚ ꯀꯦꯁꯁꯤꯡ ꯑꯁꯤ ꯃꯄꯥꯟꯗ ꯆꯠꯂꯨꯕꯗꯒꯤ, ꯂꯩꯔꯨꯕꯗꯒꯤ ꯍꯜꯂꯛꯄ ꯉꯥꯛꯇꯅꯤ꯫ ꯃꯃꯥꯡꯗ ꯄꯣꯖꯤꯇꯤꯚ ꯑꯣꯏꯈꯤꯕ ꯑꯅꯤꯗꯨꯁꯨ ꯃꯄꯥꯟꯗ ꯆꯠꯂꯨꯕꯗꯒꯤ, ꯂꯩꯔꯨꯕꯗꯒꯤ ꯍꯜꯂꯛꯄꯁꯤꯡꯅꯤ꯫ ꯍꯧꯖꯤꯛꯁꯨ ꯍꯟꯅꯔꯛꯄ ꯂꯦꯞꯇ꯭ꯔꯤ꯫ ꯍꯧꯖꯤꯛ ꯐꯥꯎꯕꯗ ꯁ꯭ꯇꯦꯠ ꯑꯁꯤꯗ ꯍꯜꯂꯛꯈ꯭ꯔꯕ ꯃꯤꯁꯤꯡꯒꯤ ꯃꯅꯨꯡꯗ ꯀꯣꯚꯤꯗ-19 ꯇꯦꯁ ꯇꯧꯗ꯭ꯔꯤꯕ ꯑꯃꯁꯨꯡ ꯅꯨꯃꯤꯠ 14ꯅꯤꯒꯤ ꯀ꯭ꯋꯥꯔꯦꯟꯇꯤꯟ ꯃꯇꯝ ꯂꯣꯏꯗ꯭ꯔꯤꯕ ꯃꯌꯥꯝ ꯑꯃꯁꯨ ꯌꯥꯎꯔꯤ꯫ ꯍꯟꯅꯔꯛꯀꯗꯕ ꯃꯌꯥꯝ ꯑꯃꯁꯨ ꯂꯩꯔꯤ꯫ ꯑꯅꯧꯕ ꯄꯣꯖꯤꯇꯤꯚ ꯀꯦꯁꯁꯤꯡ ꯂꯦꯞꯄ ꯂꯩꯇꯅ ꯍꯦꯟꯒꯠꯂꯛꯄ ꯌꯥꯔꯤ꯫ ꯂꯥꯏꯕꯛ ꯐꯕ ꯑꯃꯅ, ꯄꯣꯖꯤꯇꯤꯚ ꯀꯦꯁ ꯃꯁꯤꯡ ꯂꯦꯞꯄ ꯂꯩꯇꯅ ꯍꯦꯟꯒꯠꯂꯛꯂꯕꯁꯨ, ꯍꯧꯖꯤꯛ ꯐꯥꯎꯕꯒꯤ ꯑꯣꯏꯅ ꯀꯝꯃꯨꯅꯤꯇꯤ ꯇ꯭ꯔꯥꯟꯁꯃꯤꯁꯟ ꯂꯩꯇꯕꯁꯤꯅꯤ꯫ ꯀꯔꯤꯒꯨꯝꯕ ꯀꯝꯃꯨꯅꯤꯇꯤ ꯇ꯭ꯔꯥꯟꯁꯃꯤꯁꯟ ꯍꯧꯔꯛꯂꯕꯗꯤ ꯌꯥꯝꯅ ꯈꯨꯗꯣꯡꯊꯤꯅꯤꯡꯉꯥꯏ ꯑꯣꯏꯒꯅꯤ꯫ ꯃꯁꯣꯝꯗ ꯌꯦꯡꯂꯨꯔꯒꯗꯤ, ꯒꯚꯔꯟꯃꯦꯟꯠ ꯑꯣꯐ ꯏꯟꯗꯤꯌꯥꯒꯤ ꯑꯣꯏꯅ ꯂꯣꯛꯗꯥꯎꯟ ꯀꯣꯝꯊꯣꯛꯄ ꯍꯧꯔꯕꯁꯨ, ꯁ꯭ꯇꯦꯠ ꯑꯁꯤꯒꯤ ꯑꯣꯏꯅ ꯃꯈꯥ ꯇꯥꯅ ꯁꯥꯡꯗꯣꯛꯂꯤꯕꯁꯤ ꯑꯆꯨꯝꯕ ꯈꯣꯡꯊꯥꯡꯅꯤ ꯍꯥꯏꯅꯤꯡꯏ꯫ ꯂꯣꯛꯗꯥꯎꯟ ꯇꯧꯕꯅ ꯀꯣꯚꯤꯗ-19 ꯁꯟꯗꯣꯔꯛꯄ ꯊꯤꯡꯅꯕꯒꯤ ꯑꯃꯠꯇ ꯉꯥꯏꯔꯕ ꯄꯥꯝꯕꯩꯁꯨ ꯑꯣꯏꯔꯤꯕꯅꯤ꯫